ꯑꯍꯥꯟꯕꯗ ꯌꯥꯝꯅ ꯃꯔꯨꯑꯣꯏꯕ ꯄꯥꯎ ꯑꯃ ꯑꯞꯗꯦꯠ ꯊꯝꯖꯒꯦ꯫ ꯃꯣꯔꯦꯗ ꯂꯩꯔꯤꯕ ꯁ꯭ꯇꯦꯠ ꯐꯣꯔꯁꯀꯤꯗꯤ ꯍꯦꯂꯤꯀꯣꯞꯇꯔꯗ ꯄꯣꯠ ꯆꯩ ꯄꯨꯔꯛꯀꯅꯤ, ꯑꯋꯥꯠꯄ ꯂꯩꯔꯣꯏ, ꯔꯥꯍꯨꯜ ꯒꯨꯞꯇꯥ꯫ ꯃꯣꯔꯦꯗ ꯂꯩꯔꯤꯕ ꯁ꯭ꯇꯦꯠ ꯐꯣꯔꯁꯀꯤꯗꯤ ꯍꯦꯂꯤꯀꯣꯞꯇꯔꯗ ꯄꯣꯠ ꯆꯩ ꯄꯨꯔꯛꯇꯨꯅ ꯑꯋꯥꯠꯄ ꯑꯃꯠꯇ ꯂꯩꯔꯣꯏ ꯍꯥꯏꯅ ꯇꯦꯡꯅꯧꯄꯜ ꯗꯤꯁꯇ꯭ꯔꯤꯛ ꯄꯨꯂꯤꯁꯀꯤ ꯁꯨꯄꯔꯤꯟꯇꯦꯟꯗꯦꯟꯠ ꯔꯥꯍꯨꯜ ꯒꯨꯞꯇꯥꯅ ꯉꯁꯤ ꯑꯌꯨꯛ ꯇꯦꯡꯅꯧꯄꯜ ꯗꯤꯁꯇ꯭ꯔꯤꯛ ꯄꯨꯂꯤꯁꯅ ꯁꯤꯟꯗꯨꯅ ꯄꯥꯡꯊꯣꯛꯄ ꯃꯤꯐꯝ ꯑꯃꯗ ꯍꯥꯏꯈ꯭ꯔꯦ꯫ 5ꯁꯨꯕ ꯑꯁꯥꯝ ꯔꯥꯏꯐꯜꯁꯀꯤ IBꯗ ꯉꯁꯤ ꯑꯌꯨꯛ ꯄꯥꯡꯊꯣꯛꯈꯤꯕ ꯃꯤꯐꯝ ꯑꯗꯨꯗ SP Rahul ꯒꯨꯞꯇꯥꯅ ꯍꯥꯏ, ꯁ꯭ꯇꯦꯠ ꯐꯣꯔꯁꯇ ꯏꯁꯤꯡ ꯑꯃꯁꯨꯡ ꯆꯥꯅ ꯊꯛꯅꯕ ꯄꯤꯕ ꯌꯥꯔꯣꯏ ꯍꯥꯏꯗꯨꯅ ꯗꯨꯀꯥꯟ ꯐꯝꯂꯤꯕꯁꯤꯡꯗ ꯀꯤꯍꯜꯂꯤꯕ ꯑꯁꯤ ꯇꯧꯕꯤꯒꯅꯨ꯫ ꯁ꯭ꯇꯦꯠ ꯐꯣꯔꯁꯀꯤ ꯑꯣꯏꯅꯗꯤ ꯑꯋꯥꯠꯄ ꯀꯔꯤꯁꯨ ꯂꯩꯔꯣꯏ꯫ ꯃꯈꯥꯗ ꯌꯥꯗ꯭ꯔꯒꯁꯨ ꯍꯦꯂꯤꯀꯣꯞꯇꯔꯗ ꯄꯨꯔꯛꯇꯨꯅ ꯑꯋꯥꯠꯄ ꯑꯃꯠꯇ ꯂꯩꯔꯣꯏ꯫ ꯋꯥꯒꯗꯕꯗꯤ ꯃꯣꯔꯦꯒꯤ ꯃꯤꯌꯥꯝ ꯈꯛꯇꯅꯤ꯫ ꯉꯁꯤꯒꯤ ꯃꯤꯐꯝ ꯑꯗꯨꯗ ꯇꯦꯡꯅꯧꯄꯜ ꯗꯤꯁꯇ꯭ꯔꯤꯛ ꯄꯨꯂꯤꯁꯀꯤ ꯁꯨꯄꯔꯤꯟꯇꯦꯟꯗꯦꯟꯠ ꯔꯥꯍꯨꯜ ꯒꯨꯞꯇꯥ, ꯑꯦꯗꯤꯁꯅꯦꯜ SP MD ꯔꯤꯌꯥꯁ, ꯃꯣꯔꯦ ꯄꯨꯂꯤꯁ ꯁ꯭ꯇꯦꯁꯟꯒꯤ OC MD ꯁꯂꯥꯎꯗꯤꯟ, 5ꯁꯨꯕ ARꯒꯤ ꯇꯥꯎꯟ ꯀꯃꯥꯟꯗꯔ ꯁꯦꯈꯋꯥꯠ ꯑꯃꯁꯨꯡ ꯍꯤꯜ ꯇ꯭ꯔꯥꯏꯕꯦꯜ ꯀꯥꯎꯟꯁꯤꯜ, HTC ꯃꯣꯔꯦ, ꯇꯥꯃꯤꯜ ꯁꯪꯒꯝ ꯃꯣꯔꯦ, ꯒꯣꯔꯈꯥ ꯁꯃꯥꯖ ꯁꯃꯤꯇꯤ ꯃꯣꯔꯦ, ꯃꯅꯤꯄꯨꯔꯤ ꯃꯨꯁꯂꯤꯝ ꯀꯥꯎꯟꯁꯤꯜ ꯃꯣꯔꯦ, Kuki Women Union and the Human Rights ꯃꯣꯔꯦꯒꯤ ꯀꯝꯃꯨꯅꯤꯇꯤ ꯂꯨꯆꯤꯡꯕꯁꯤꯡ ꯁꯔꯨꯛ ꯌꯥꯈꯤ꯫ HTC ꯃꯣꯔꯦꯒꯤ ꯄ꯭ꯔꯁꯤꯗꯦꯟꯠ ꯚꯤꯛꯇꯔ ꯂꯤꯡꯊꯥꯡꯒꯤ ꯃꯥꯏꯀꯩꯗ ꯁ꯭ꯇꯦꯠ ꯐꯣꯔꯁꯇ ꯏꯁꯤꯡ ꯑꯃꯁꯨꯡ ꯆꯥꯅ ꯊꯛꯅꯕ ꯄꯤꯕ ꯌꯥꯔꯣꯏ ꯍꯥꯏꯕ ꯏꯁꯨ ꯑꯁꯤꯒꯤ ꯃꯇꯥꯡꯗ ꯚꯤꯂꯦꯖ ꯚꯣꯂꯟꯇꯤꯌꯔꯁꯤꯡꯒ ꯎꯅꯔꯒ ꯄꯥꯎ ꯄꯤꯔꯛꯀꯦ ꯍꯥꯏꯅ ꯐꯣꯡꯗꯣꯛꯈꯤ꯫ ꯃꯔꯛꯁꯤꯗ ꯍꯌꯦꯡ ꯃꯣꯔꯦꯗ ꯐꯨꯜ ꯀꯔꯐ꯭ꯌꯨ ꯊꯝꯈ꯭ꯔꯦ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯂꯥꯜꯍꯧꯂꯨꯞ ꯑꯍꯨꯝꯒꯤ ꯀꯥꯗꯔ 25 ꯁꯔꯦꯟꯗꯔ ꯇꯧꯈ꯭ꯔꯦ꯫ ꯉꯁꯤ ꯑꯍꯥꯟꯕ ꯃꯅꯤꯄꯨꯔꯤ ꯔꯥꯏꯐꯜꯁꯀꯤ ꯕꯪꯀꯦꯠ ꯍꯣꯜꯗ ꯄꯥꯡꯊꯣꯛꯄ ꯍꯣꯝ ꯀꯃꯤꯡ ꯊꯧꯔꯝ ꯑꯃꯗ ꯇꯣꯉꯥꯟ ꯇꯣꯉꯥꯟꯕ ꯂꯥꯜꯍꯧꯂꯨꯞ ꯑꯍꯨꯝꯒꯤ ꯀꯥꯗꯔ 25 ꯁꯔꯀꯥꯔꯗ ꯆꯪꯖꯈ꯭ꯔꯦ꯫ ꯁꯔꯀꯥꯔꯗ ꯆꯪꯖꯔꯛꯈ꯭ꯔꯕꯁꯤꯡ ꯑꯗꯨꯗꯤ ꯄ꯭ꯔꯤꯄꯥꯛꯀꯤ ꯁꯔꯖꯟ ꯃꯦꯖꯔ ꯈꯨꯃꯟꯊꯦꯝ ꯅꯅꯥꯎ, ꯂꯦꯟꯁ ꯀꯣꯔꯄꯣꯔꯦꯜ ꯍꯨꯏꯗ꯭ꯔꯣꯝ ꯔꯣꯁꯟ, ꯋꯥꯅꯤꯡꯍꯝ ꯑꯖꯣꯏ, ꯁꯔꯖꯟ ꯊꯣꯛꯆꯣꯝ ꯔꯣꯁꯟ, ꯐꯨꯔꯤꯠꯁꯥꯕꯝ ꯇꯣꯟꯗꯥꯟꯕ, ꯂꯦꯟꯁ ꯀꯣꯔꯄꯣꯔꯦꯜ ꯈꯨꯟꯗ꯭ꯔꯥꯛꯄꯝ ꯁ꯭ꯔꯤꯅꯤꯕꯥꯁ, ꯁꯔꯖꯟ ꯃꯦꯖꯔ ꯈꯦꯇ꯭ꯔꯤꯃꯌꯨꯝ ꯅꯅꯥꯎ, ꯁꯄꯝ ꯆꯥꯎꯕ, ꯈꯥꯏꯗꯦꯝ ꯔꯇꯟ, ꯇꯈꯦꯂꯝꯕꯝ ꯄ꯭ꯔꯗꯤꯞ, RK Sunil, UNLF ꯀꯣꯏꯔꯦꯡꯗꯒꯤ MD Salim ꯈꯥꯟ, ꯃꯣꯏꯔꯥꯡꯊꯦꯝ ꯄ꯭ꯔꯦꯃꯥꯅꯟꯗ꯭ꯔ, ꯁꯪꯂꯥꯛꯄꯝ ꯖꯦꯝꯁ, ꯅꯤꯡꯊꯧꯖꯝ ꯀꯥꯟꯇꯥ, ꯁꯅꯥꯕꯝ ꯔꯣꯕꯥꯔꯠ, ꯁꯔꯖꯟ ꯃꯦꯖꯔ ꯁꯂꯥꯝ ꯁꯟꯖꯣꯏ, ꯁꯧꯕꯝ ꯂꯥꯟꯉꯝꯕ, ꯈꯣꯏꯔꯣꯝ ꯔꯣꯖꯦꯟ, ꯑꯣꯏꯅꯥꯝ ꯑꯃꯔꯖꯤꯠ, ꯁꯔꯖꯟ ꯀꯤꯔꯦꯀꯤꯁꯣꯔ ꯗꯦꯕꯕꯔꯃꯥ, ꯏꯔꯦꯡꯕꯝ ꯔꯥꯃꯦ, ꯂꯦꯐꯇꯤꯅꯦꯟꯠ ꯏꯔꯣꯝ ꯉꯣꯉꯣ, PLAꯗꯒꯤ ꯃꯤꯂꯟ ꯑꯃꯁꯨꯡ ꯕꯤꯁꯦꯁꯣꯔꯤꯅꯤ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯋꯥꯔꯜꯗ ꯀꯨꯀꯤ ꯖꯣ ꯀꯥꯎꯟꯁꯤꯜꯅ ꯏꯖꯔꯦꯜꯒꯤ ꯄ꯭ꯔꯥꯏꯝ ꯃꯤꯅꯤꯁꯇꯔꯗ ꯀꯟꯕꯤꯌꯨ ꯍꯥꯏꯅ ꯗꯥꯕꯤ ꯇꯧꯈ꯭ꯔꯦ꯫ ꯗꯥ ꯑꯀꯣꯏꯁꯅꯥ ꯁꯤꯡꯍ, ꯃꯅꯤꯄꯨꯔꯒꯤ ꯃꯅꯤꯄꯨꯔꯤꯁꯤꯡ, ꯃꯔꯨꯑꯣꯏꯅ ꯃꯩꯇꯩ, ꯅꯥꯒꯥ, ꯄꯥꯏꯇꯦ ꯚꯔꯁꯦꯁ ꯀꯨꯀꯤꯒꯤ ꯀꯟꯐ꯭ꯂꯤꯛ ꯃꯔꯛꯁꯤꯗ ꯋꯥꯔꯜ ꯀꯨꯀꯤ ꯖꯣ ꯏꯟꯇꯦꯂꯦꯛꯆꯨꯋꯦꯜ ꯀꯥꯎꯟꯁꯤꯜꯅ ꯏꯖꯔꯦꯜꯒꯤ ꯄ꯭ꯔꯥꯏꯝ ꯃꯤꯅꯤꯁꯇꯔ ꯃꯤ ꯅꯦꯇꯥꯟꯌꯥꯍꯨꯗ ꯚꯥꯔꯠꯀꯤ ꯏꯟꯗꯤꯌꯟ ꯀꯣꯟꯁꯇꯤꯇ꯭ꯌꯨꯁꯟꯒꯤ ꯑꯥꯔꯇꯤꯀꯜ ꯅꯝꯕꯔ 3ꯒꯤ ꯃꯇꯨꯡ ꯏꯟꯅ ꯚꯥꯔꯠꯀꯤ ꯃꯅꯨꯡꯗ ꯂꯩꯔꯤꯕ ꯑꯥꯎꯇꯔ ꯃꯅꯤꯄꯨꯔꯒꯤ ꯀꯨꯀꯤ ꯆꯤꯡꯁꯤꯡꯗ ꯀꯨꯀꯤ ꯁ꯭ꯇꯦꯠ ꯑꯃ ꯁꯦꯝꯅꯕ ꯑꯄꯤꯜ ꯇꯧꯈꯤꯕꯒ ꯂꯣꯏꯅꯅ ꯋꯥꯐꯝ ꯑꯁꯤꯗ ꯃꯥꯏꯅꯣꯔꯤꯇꯤ ꯑꯣꯏꯅ ꯂꯩꯔꯤꯕ ꯃ꯭ꯌꯥꯟꯃꯥꯔꯤꯁ ꯀꯨꯀꯤꯁꯤꯡꯕꯨ ꯚꯥꯔꯠ ꯑꯃꯗꯤ ꯃꯅꯤꯄꯨꯔꯒꯤ ꯃꯁꯤꯡ ꯌꯥꯝꯂꯕ ꯅꯥꯒꯥꯁꯤꯡꯒꯤ ꯃꯤꯑꯣꯠ ꯃꯤꯅꯩꯗ ꯀꯟꯕꯤꯌꯨ ꯍꯥꯏꯅ ꯀꯥꯎꯟꯁꯤꯜ ꯑꯁꯤꯒꯤ president, vice president, general secretary, consultant ꯑꯃꯗꯤ ꯗꯥꯏꯔꯦꯛꯇꯔ, ꯆꯥꯏꯜ ꯑꯦꯟ ꯋꯨꯃꯦꯟꯁ empowerment ꯑꯣꯏꯔꯤꯕꯁꯤꯡ ꯃꯊꯪꯁꯤꯠꯅ ꯗꯥ T.S. Haokip, ꯗꯥ ꯊꯥꯊꯥꯡ ꯍꯥꯡꯁꯤꯡ, ꯆꯨꯡꯖꯦꯂꯦꯟ ꯍꯥꯎꯀꯤꯞ, ꯄ꯭ꯔꯣ ꯗꯥ ꯂꯥꯟꯗꯦꯅꯥ, ꯗꯥ ꯁꯥꯔ H. ꯃꯥꯇꯦ ꯑꯃꯁꯨꯡ ꯃꯤꯁ ꯕꯥꯎꯅꯧꯖꯥ ꯁꯥꯕꯤ ꯁꯤꯝꯇꯦꯁꯤꯡꯅ ꯈꯨꯌꯦꯛ ꯄꯤꯗꯨꯅ ꯋꯥꯀꯠ ꯆꯦ ꯂꯪꯈꯠꯈ꯭ꯔꯦ꯫ ꯍꯥꯏꯔꯤꯕ ꯀꯥꯎꯟꯁꯤꯜ ꯑꯁꯤꯅ ꯃꯤ ꯅꯦꯇꯥꯟꯌꯥꯍꯨ ꯏꯖꯔꯦꯜꯒꯤ ꯑꯃꯗꯤ ꯒꯥꯖꯥ ꯁ꯭ꯇ꯭ꯔꯤꯞꯀꯤ ꯂꯥꯟ ꯃꯔꯛꯇ ꯑꯁꯨꯝꯅ ꯑꯩꯈꯣꯏ ꯑꯗꯣꯝꯒꯤ ꯏꯖꯔꯦꯜꯗ ꯂꯩꯔꯤꯕ ꯀꯤꯔꯤꯌꯠ ꯑꯔꯕꯥ, ꯃꯦꯠꯂꯣꯠ, ꯁꯗ꯭ꯔꯣꯠ ꯑꯃꯁꯨꯡ ꯀꯥꯔꯃꯦꯜ ꯂꯝꯗꯝꯁꯤꯡꯗ ꯀꯨꯀꯤ ꯃꯅꯥꯁꯦꯁ 15,000ꯅ ꯈꯨꯟꯗꯥꯗꯨꯅ ꯂꯩꯔꯤꯕ ꯀꯨꯀꯤ ꯖ꯭ꯌꯨꯁꯤꯡꯒꯤ ꯏꯒꯤ ꯃꯔꯤ ꯂꯩꯅꯕꯅ ꯏꯪ ꯀꯨꯝꯖꯥ 2003ꯗꯒꯤ ꯉꯁꯤ ꯐꯥꯎꯕ ꯇꯥꯡꯀꯛ ꯅꯥꯏꯅ ꯚꯥꯔꯠꯀꯤ ꯑꯋꯥꯡ ꯅꯣꯡꯄꯣꯛ ꯂꯝꯗꯝꯁꯤꯡ, ꯃꯔꯨꯑꯣꯏꯅ ꯃꯤꯖꯣꯔꯥꯝ, ꯑꯁꯥꯝ, ꯅꯥꯒꯥꯂꯦꯟ ꯑꯃꯁꯨꯡ ꯃꯅꯤꯄꯨꯔꯗꯒꯤ ꯌꯥꯝꯂꯕ ꯖꯣ ꯀꯨꯀꯤ ꯏꯃꯨꯡ ꯃꯅꯨꯡ ꯃꯌꯥꯝ ꯑꯗꯣꯝꯒꯤ ꯂꯩꯕꯥꯛꯇ ꯈꯨꯟꯗꯥꯔꯤꯕꯗꯨꯅ ꯄ꯭ꯔꯃꯥꯟ ꯑꯣꯏꯅ ꯇꯥꯛꯂꯕꯅꯤ ꯃꯗꯨꯗꯤ ꯑꯩꯈꯣꯏꯕꯨ ꯏꯖꯔꯦꯜꯒꯤ ꯀꯨꯀꯤ ꯖ꯭ꯌꯨꯁꯤꯡꯅꯤ ꯈꯟꯕꯤꯔꯒ ꯚꯥꯔꯠ, ꯃ꯭ꯌꯥꯟꯃꯥꯔ ꯑꯃꯗꯤ ꯕꯪꯒ꯭ꯂꯥꯗꯦꯁꯀꯤ ꯇꯣꯔꯥ ꯑꯃꯗꯤ ꯕꯥꯏꯕꯜ, ꯑꯕ꯭ꯔꯥꯍꯝꯒꯤ ꯃꯆꯥ ꯏꯁꯥꯛ ꯑꯃꯁꯨꯡ ꯏꯁꯥꯛꯀꯤ ꯃꯆꯥ ꯖꯦꯀꯣꯕ, ꯂꯣꯏꯅꯅ ꯖꯦꯀꯣꯕꯀꯤ ꯃꯆꯥ ꯖꯣꯁꯦꯐꯀꯤ ꯆꯥꯗꯥ ꯅꯥꯎꯗꯥꯅꯤ ꯈꯟꯕꯤꯌꯨ ꯑꯃꯗꯤ ꯃꯁꯤꯇ ꯅꯠꯇꯅ ꯑꯩꯈꯣꯏ ꯕꯪꯒ꯭ꯂꯥꯗꯦꯁꯀꯤ ꯆꯤꯠꯇꯒꯣꯡ ꯍꯤꯜ ꯇ꯭ꯔꯦꯛ, ꯃ꯭ꯌꯥꯟꯃꯥꯔꯒꯤ ꯆꯤꯟ ꯀꯨꯀꯤ ꯁ꯭ꯇꯦꯠ ꯑꯃꯗꯤ ꯚꯥꯔꯠꯀꯤ ꯃꯅꯤꯄꯨꯔꯗ ꯂꯩꯔꯤꯕ ꯖꯣꯁꯦꯐꯀꯤ ꯃꯆꯥ ꯃꯁꯨ ꯑꯣꯏꯕꯁꯤꯡ ꯀꯨꯝꯖꯥ 1930 ꯑꯃꯁꯨꯡ 1940ꯒꯤ ꯃꯇꯝꯗ ꯌꯨꯔꯣꯞꯀꯤ ꯍꯤꯠꯂꯔꯒꯤ ꯃꯈꯥꯗ ꯂꯥꯛꯈꯤꯕ ꯏꯖꯔꯦꯜ ꯃꯆꯥꯁꯤꯡꯅꯤ ꯍꯥꯏꯅ ꯇꯠꯇꯅ ꯑꯣꯠꯄ ꯅꯩꯔꯤꯕꯁꯤꯗꯒꯤ ꯀꯟꯕꯤꯐꯝ ꯊꯣꯛꯏ ꯍꯥꯏꯖꯈ꯭ꯔꯦ꯫ ꯋꯥꯀꯠꯆꯦ ꯑꯗꯨꯗ ꯃꯈꯥ ꯇꯥꯅ ꯄꯜꯂꯤ ꯃꯗꯨꯗꯤ ꯏꯪ ꯀꯨꯝꯖꯥ 1947ꯇꯒꯤ ꯚꯥꯔꯠꯅ ꯅꯤꯡꯈꯥ ꯍꯦꯛ ꯇꯝꯕꯗꯒꯤ ꯀꯨꯀꯤꯁꯤꯡꯅ ꯃꯅꯤꯄꯨꯔꯒꯤ ꯀꯨꯀꯤꯁꯤꯡ ꯂꯨꯆꯤꯡꯕ ꯑꯃꯒꯤ ꯃꯈꯥꯗ ꯀꯨꯀꯤ ꯅꯦꯁꯅꯦꯜ ꯑꯦꯁꯦꯝꯕ꯭ꯂꯤ ꯁꯦꯝꯗꯨꯅ ꯀꯨꯀꯤ ꯁ꯭ꯇꯦꯠꯍꯨꯗ ꯇꯥꯟꯗꯨꯅ ꯂꯥꯛꯂꯤ꯫ ꯃꯁꯤꯒꯤꯗꯃꯛꯇ ꯃꯅꯤꯄꯨꯔꯒꯤ ꯀꯨꯀꯤꯁꯤꯡꯅ ꯚꯥꯔꯠꯀꯤ ꯌꯥꯏꯐꯅꯕꯒꯤꯗꯃꯛꯇ ꯃꯇꯦꯡ ꯄꯥꯡꯗꯨꯅ ꯂꯥꯛꯈꯤ꯫ ꯑꯁꯤꯒꯨꯝꯕ ꯇꯥꯟꯐꯝ ꯑꯁꯤꯗ ꯃꯅꯤꯄꯨꯔꯒꯤ ꯃꯩꯇꯩ ꯂꯤꯄꯨꯟ ꯑꯔꯥꯝꯕꯥꯏ ꯇꯦꯡꯒꯣꯜ ꯑꯃꯗꯤ ꯁ꯭ꯇꯦꯠ ꯐꯣꯔꯁꯅ ꯀꯨꯀꯤ ꯑꯩꯈꯣꯏꯕꯨ ꯄꯥꯛꯇꯛꯅꯅ ꯍꯜꯂꯛꯄꯗ ꯉꯥꯛꯄꯤꯅꯕ ꯎꯄꯥꯏ ꯑꯃꯗꯤ ꯀꯟꯕꯤꯕꯗ ꯃꯇꯦꯡ ꯄꯥꯡꯕꯤꯅꯕ ꯂꯩꯇ꯭ꯔꯕ ꯀꯨꯀꯤꯁꯤꯡ ꯑꯩꯈꯣꯏꯅ ꯑꯗꯣꯝꯒꯤ ꯏꯖꯔꯦꯜ ꯄ꯭ꯔꯥꯏꯝ ꯃꯤꯅꯤꯁꯇꯔ ꯃꯐꯝꯗꯒꯤ ꯇꯥꯡꯀꯛ ꯑꯁꯤꯗ ꯃꯔꯛ ꯊꯠꯄꯤꯗꯨꯅ ꯉꯥꯛꯄꯤ ꯁꯦꯟꯕꯤꯕꯒ ꯂꯣꯏꯅꯅ ꯀꯨꯀꯤ ꯁ꯭ꯇꯦꯠꯍꯨꯗ ꯇꯥꯟꯕꯁꯤꯗ ꯃꯇꯦꯡ ꯄꯥꯡꯕꯤꯌꯨ ꯑꯁꯨꯝꯅꯁꯨ ꯐꯣꯡꯗꯣꯛꯈ꯭ꯔꯦ꯫ ꯋꯥꯀꯠꯆꯦ ꯃꯦꯃꯣꯔꯦꯟꯗꯝ ꯑꯗꯨꯗ ꯃꯅꯤꯄꯨꯔꯒꯤ ꯄꯥꯛ ꯆꯥꯎꯕ ꯁ꯭ꯀ꯭ꯋꯥꯔ ꯃꯥꯏꯜ 700 ꯈꯛꯇꯅꯤ ꯍꯥꯏꯅꯁꯨ ꯏꯔꯤ ꯑꯃꯁꯨꯡ ꯋꯥꯐꯝ ꯑꯁꯤ ꯃꯅꯤꯄꯨꯔ ꯌꯨꯅꯤꯚꯔꯁꯤꯇꯤꯒꯤ ꯄ꯭ꯔꯣꯐꯦꯁꯔ ꯃꯃꯤꯡ ꯂꯣꯠꯆꯔꯦ ꯑꯃꯅꯁꯨ ꯀꯣ-ꯁꯨꯄꯔꯚꯥꯏꯁ ꯑꯣꯏꯕ ꯔꯤꯁꯔꯆꯀꯤ ꯊꯦꯁꯤꯁ ꯑꯃꯗ ꯑꯌꯥꯕ ꯄꯤꯔꯤ ꯍꯥꯏꯅ ꯄꯜꯂꯤ꯫ ꯃꯈꯥ ꯇꯥꯅ 30ꯁꯨꯕ ꯄꯦꯔꯥꯒ꯭ꯔꯥꯐꯇ ꯃꯅꯤꯄꯨꯔꯒꯤ ꯃꯩꯇꯩꯁꯤꯡꯅ ꯏꯪ ꯀꯨꯝꯖꯥ 2023ꯒꯤ ꯃꯦ 3ꯗꯒꯤ ꯃꯩꯇꯩꯁꯤꯡꯅ ꯀꯨꯀꯤꯒꯤ ꯈꯨꯡꯒꯪꯁꯤꯡ ꯑꯍꯥꯟꯕꯗ ꯆꯥꯟꯗꯦꯜ ꯗꯤꯁꯇ꯭ꯔꯤꯛꯇ 60, 62, ꯀꯥꯡꯄꯣꯛꯄꯤ ꯗꯤꯁꯇ꯭ꯔꯤꯛꯇ 93, 16, ꯆꯨꯔꯥꯆꯥꯟꯄꯨꯔ ꯗꯤꯁꯇ꯭ꯔꯤꯛꯇ 13, ꯏꯝꯐꯥꯜ ꯗꯤꯁꯇ꯭ꯔꯤꯛꯇ 10 ꯑꯃꯗꯤ ꯆꯔꯆ ꯑꯃꯁꯨꯡ ꯑꯦꯗꯃꯤꯅꯤꯁꯇ꯭ꯔꯦꯇꯤꯚ ꯀ꯭ꯋꯥꯔꯇꯔ 353, ꯇꯔꯨꯛꯁꯨꯕꯗ ꯌꯨꯝ 6000 ꯃꯩ ꯊꯥꯗꯣꯛꯄꯤꯈꯤꯕꯇ ꯅꯠꯇꯅ ꯀꯨꯀꯤ-ꯖꯣ ꯃ꯭ꯌꯥꯟꯃꯥꯔꯤ ꯂꯥꯈ 1 ꯔꯣꯝ ꯂꯥꯟꯖꯦꯟꯅꯍꯟꯗꯨꯅ ꯂꯩꯔꯤ ꯍꯥꯏꯅ ꯄꯟꯕꯒ ꯂꯣꯏꯅꯅ ꯃꯅꯤꯄꯨꯔꯤ ꯃꯩꯇꯩꯁꯤꯡꯅ ꯀꯨꯀꯤꯁꯤꯡꯕꯨ ꯍꯥꯎꯄꯪ ꯀꯧꯕꯤꯕꯇ ꯅꯠꯇꯅ ꯀꯨꯀꯤ-ꯖꯣ ꯑꯩꯈꯣꯏꯕꯨ ꯍꯛꯃꯠꯄꯒ ꯂꯣꯏꯅꯅ ꯑꯣꯠꯄꯤ ꯅꯩꯕꯤꯕꯅ ꯈꯥꯡꯉꯝꯗ꯭ꯔꯕ ꯑꯩꯈꯣꯏꯅ ꯇꯥꯟꯖꯔꯤꯕ ꯀꯨꯀꯤ ꯁ꯭ꯇꯦꯠ, UT country ꯅꯠꯇ꯭ꯔꯒꯅ ꯁꯦꯄꯔꯦꯠ ꯑꯦꯗꯃꯤꯅꯤꯁꯇ꯭ꯔꯦꯁꯟ ꯇꯥꯟꯕꯗ ꯃꯇꯦꯡ ꯄꯥꯡꯕꯤꯅꯕ ꯍꯥꯏꯖꯕꯅꯆꯤꯡꯕ ꯄꯜꯂꯤ꯫ ꯃꯅꯤꯄꯨꯔꯒꯤ ꯁꯥꯟꯇꯤ ꯄꯥꯝꯖꯔꯕ ꯏꯃꯥ ꯏꯕꯦꯜꯁꯤꯡꯒꯤ ꯑꯃꯗꯤ ꯄ꯭ꯔꯤꯊꯤꯕꯤꯒꯤ ꯆꯥꯎꯈꯠ ꯂꯝꯖꯦꯟꯗ ꯌꯥꯡꯅ ꯆꯪꯅꯤꯡꯂꯤꯕ ꯇꯨꯡꯒꯤ ꯌꯨꯝꯕꯤꯔꯦꯟ ꯑꯣꯏꯒꯗꯧꯔꯤꯕ ꯁꯥꯇ꯭ꯔ ꯅꯍꯥꯔꯣꯜꯁꯤꯡꯅ ꯃꯅꯤꯄꯨꯔꯤ ꯂꯩꯉꯥꯛꯇ ꯃ꯭ꯌꯥꯟꯃꯥꯔꯁꯤ ꯀꯨꯀꯤꯁꯤꯡꯅ ꯂꯥꯟꯗꯥꯔꯛꯇ꯭ꯔꯤꯉꯩꯗ ꯍꯥꯟꯅ ꯏꯪ ꯇꯞꯄ ꯄꯨꯟꯁꯤ ꯃꯔꯦꯟ ꯑꯗꯨꯒꯨꯝ ꯍꯟꯖꯤꯟꯍꯟꯕꯤꯌꯨ ꯍꯥꯏꯅ ꯂꯩꯔꯛ ꯀꯣꯟꯁꯥꯡ ꯁꯍꯔ ꯄꯨꯝꯕ ꯅꯤꯟ ꯈꯣꯡꯗꯨꯅ ꯂꯥꯎꯅꯔꯤꯉꯩ ꯆꯩꯔꯛꯁꯤꯗ ꯄꯨꯝꯅꯃꯛꯀꯤ ꯑꯣꯟꯅ ꯇꯩꯅꯕ ꯃꯊꯛꯇ ꯄꯟꯈ꯭ꯔꯤꯕ ꯀꯨꯀꯤ-ꯖꯣ ꯀꯥꯎꯟꯁꯤꯜ ꯑꯁꯤꯅ ꯄꯦꯔꯥꯒ꯭ꯔꯥꯐ 31ꯁꯨꯕꯗ ꯑꯁꯤꯃꯁꯨ ꯀꯨꯝꯖꯥ 2023ꯒꯤ ꯃꯦ 27ꯇ ꯌꯨꯅꯤꯌꯟ ꯍꯣꯝ ꯃꯤꯅꯤꯁꯇꯔ ꯑꯃꯤꯠ ꯁꯥꯍ ꯂꯥꯛꯄꯗ ꯃꯩꯇꯩ ꯃꯤꯂꯤꯇꯦꯟꯠꯁꯤꯡꯅ ꯏꯝꯐꯥꯜꯗ ꯂꯩꯕ ꯀꯨꯀꯤꯁꯤꯡꯕꯨ ꯉꯥꯛꯂꯤꯕ 37ꯁꯨꯕ ꯑꯁꯥꯝ ꯔꯥꯏꯐꯜꯁꯇ ꯂꯥꯟꯗꯥꯈꯤ ꯑꯃꯗꯤ ꯃꯅꯤꯄꯨꯔꯤ ꯀꯃꯥꯟꯗꯣ, ꯃꯅꯤꯄꯨꯔꯤ ꯄꯨꯂꯤꯁ ꯑꯃꯗꯤ IRBꯁꯤꯡꯅ ꯂꯨꯆꯤꯡꯕ ꯃꯤꯇꯩ ꯂꯤꯄꯨꯟ ꯑꯃꯗꯤ ꯑꯔꯥꯝꯕꯥꯏ ꯇꯦꯡꯒꯣꯜꯅ ꯆꯨꯔꯥꯆꯥꯟꯄꯨꯔ, ꯀꯥꯡꯄꯣꯛꯄꯤ ꯑꯃꯗꯤ ꯆꯥꯟꯗꯦꯜꯗ ꯂꯥꯟꯗꯥꯗꯨꯅ ꯃꯥꯡ ꯇꯥꯛꯍꯟꯈꯤꯕ ꯃꯌꯥꯝꯕꯨ ꯑꯃꯗꯤ ꯃꯅꯤꯄꯨꯔꯗ ꯀꯨꯀꯤ-ꯖꯣ ꯀꯥꯡꯕꯨꯁꯤꯡꯕꯨ ꯄꯥꯛꯇꯛꯅꯅ ꯍꯥꯠꯄꯕꯨ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯅꯨꯡꯉꯥꯏꯊꯣꯛꯄ ꯅꯨꯄꯥ ꯃꯆꯥ ꯍꯦꯄꯤ ꯕꯣꯏ ꯑꯣꯏꯅ ꯂꯩꯊꯣꯛꯏ ꯍꯥꯏꯅ ꯃꯔꯥꯜ ꯁꯤꯔꯤ꯫ ꯄꯨꯝꯅꯃꯛꯁꯤꯗꯒꯤ ꯑꯃꯗꯤ ꯃꯅꯤꯄꯨꯔꯗ ꯊꯣꯛꯂꯤꯕ ꯊꯧꯗꯣꯛꯁꯤꯗꯒꯤ ꯑꯁꯨꯝꯅ ꯈꯪꯕ ꯉꯝꯂꯦ ꯃꯗꯨꯗꯤ ꯃꯅꯤꯄꯨꯔꯗ ꯑꯉꯟꯕ ꯂꯥꯛꯈꯤꯕꯗꯤ ꯈꯣꯡꯁꯥꯏꯁꯤꯡꯅꯤ, ꯑꯗꯨꯒ ꯑꯊꯦꯡꯕꯗ ꯂꯥꯛꯄ ꯀꯨꯀꯤꯁꯤꯡ, ꯃ꯭ꯌꯥꯟꯃꯥꯔꯁꯤ ꯑꯃꯗꯤ ꯆꯤꯟ ꯀꯨꯀꯤꯁꯤꯡꯅꯤ꯫ ꯃꯥꯂꯦꯝꯒꯤ ꯃꯥꯡꯗ ꯚꯨꯠ ꯑꯣꯏꯅ ꯁꯥꯟꯅꯗꯨꯅ ꯃꯅꯤꯄꯨꯔꯕꯨ ꯑꯃꯨꯛ ꯍꯟꯅ ꯍꯤꯡꯒꯠꯄ ꯉꯝꯂꯣꯏꯗꯕ ꯃꯑꯣꯡꯗ ꯃꯇꯝ ꯀꯨꯏꯅꯗꯒꯤ, ꯍꯥꯏꯕꯗꯤ ꯆꯍꯤ 97 ꯂꯣꯝꯗꯒꯤ ꯊꯨꯒꯥꯏꯅꯕ ꯍꯣꯠꯅꯗꯨꯅ ꯂꯥꯛꯂꯝꯂꯦ꯫ ꯋꯥꯐꯝꯁꯤꯗ ꯁ꯭ꯇꯦꯠꯁꯤꯒꯤ ꯁꯔꯀꯥꯔꯇ ꯅꯠꯇꯅ ꯃꯅꯤꯄꯨꯔꯗ ꯍꯤꯡꯃꯤꯟꯅꯔꯤꯕ ꯃꯤꯑꯣꯏ ꯈꯨꯗꯤꯡꯃꯛꯅ ꯃꯤꯀꯨꯞ ꯅꯍꯨꯝ ꯁꯤꯡꯅ ꯇꯨꯡꯗ ꯂꯥꯛꯀꯗꯕ ꯁꯨꯔꯣꯜꯒꯤꯗꯃꯛꯇ ꯃꯅꯤꯄꯨꯔꯤ ꯀꯥꯏꯗꯅꯕ ꯇꯧꯐꯝ ꯑꯃꯗꯤ ꯊꯧꯔꯥꯡ ꯈꯨꯗꯤꯡꯃꯛ ꯌꯥꯠꯐꯝ ꯊꯣꯛꯄ꯭ꯔꯥ ꯍꯥꯏꯕꯗꯨ ꯂꯥꯛꯂꯦ꯫